ꯑꯍꯥꯟꯕꯃꯛꯇꯗ ꯚꯤꯗꯤꯑꯣꯁꯤꯕꯨ ꯌꯦꯡꯕꯤꯔꯤꯕ ꯅꯨꯡꯁꯤꯖꯔꯕ ꯑꯩꯒꯤ ꯚꯤꯌꯨꯋꯔꯁ ꯑꯃꯗꯤ ꯁꯕꯁꯀ꯭ꯔꯥꯏꯕꯔꯁꯤꯡꯕꯨ ꯈꯨꯔꯨꯝꯖꯔꯤ꯫ ꯉꯁꯤꯁꯦ ꯃꯌꯥꯝ ꯑꯩ ꯀꯩꯅꯣꯒꯤ ꯃꯦꯖꯤꯛꯁꯤꯌꯥꯟ ꯁꯤꯟꯂꯤꯝꯒꯤ ꯃꯦꯖꯤꯛ ꯔꯤꯚꯤꯜ ꯇꯧꯖꯕꯅꯦꯕꯀꯣ, ꯍꯥꯏꯗꯤ ꯑꯃꯦꯔꯤꯀꯥꯁ ꯒꯣꯠ ꯇꯦꯂꯦꯟꯠꯅ ꯇꯧꯈꯤꯕ꯫ ꯑꯗꯣ ꯃꯥꯒꯤ ꯚꯤꯗꯤꯑꯣꯗꯣ ꯑꯩꯒꯤ ꯁꯤꯗ ꯍꯥꯞꯄ ꯌꯥꯗ꯭ꯔꯦ, ꯀꯩꯒꯤꯅꯣꯗꯤ ꯀꯣꯄꯤꯔꯥꯏꯠ ꯀ꯭ꯂꯦꯝ ꯂꯥꯛꯑꯦꯕ꯫ ꯑꯗꯨ ꯑꯩ ꯊꯥꯒꯠꯂꯨꯔꯕꯅꯦ, ꯀꯣꯄꯤꯔꯥꯏꯠ ꯀ꯭ꯂꯦꯝ ꯂꯥꯛꯄꯗꯒꯤ ꯑꯃꯨꯛ ꯗꯤꯂꯦꯠ ꯇꯧꯊꯣꯛꯆꯔꯒ, ꯑꯃꯨꯛ ꯏꯗꯤꯠ ꯇꯧꯖꯔꯒ, ꯍꯥꯏꯗꯤ ꯃꯥꯒꯤ ꯚꯤꯗꯤꯑꯣꯗꯣ ꯍꯥꯞꯆꯔꯔꯣꯏꯒꯦ, ꯑꯩꯅ ꯇꯧꯕꯗꯣ ꯈꯛꯇꯪ ꯍꯥꯞꯆꯔꯒ ꯑꯩ ꯃꯦꯖꯤꯛꯇꯣ ꯇ꯭ꯌꯨꯇꯣꯔꯤꯌꯦꯜ ꯇꯧꯖꯒꯦ, ꯂꯣꯏꯔꯐꯥꯎ ꯌꯦꯡꯕꯤꯌꯨ꯫ ꯑꯗꯨꯒ ꯐꯦꯁꯕꯨꯛ ꯄꯦꯖꯇꯒꯤ ꯆꯪꯕꯤꯔꯛꯄ, ꯑꯗꯨꯒ ꯅꯧꯅ ꯆꯦꯅꯦꯜ ꯑꯁꯤꯕꯨ ꯊꯦꯡꯅꯕꯤꯕ ꯏꯆꯤꯟ ꯏꯅꯥꯎꯁꯤꯡ ꯌꯥꯎꯕꯤꯔꯒꯗꯤ ꯆꯦꯅꯦꯜ ꯑꯁꯤꯕꯨ ꯁꯕꯁꯀ꯭ꯔꯥꯏꯕ ꯇꯧꯁꯟꯕꯤꯔꯣ꯫ ꯀꯩꯅꯣꯗꯤ ꯃꯦꯖꯤꯛ ꯇꯧꯕ ꯂꯣꯏꯔꯕ ꯃꯇꯨꯡꯗ ꯇ꯭ꯌꯨꯇꯣꯔꯤꯌꯦꯜ ꯇꯧꯖꯕꯅꯦ, ꯑꯇꯣꯞ ꯑꯇꯣꯞꯄ ꯃꯦꯖꯤꯛꯁꯤꯌꯟ ꯀꯌꯥ ꯑꯃꯒꯤꯁꯨ ꯔꯤꯚꯤꯜ ꯇꯧꯖꯈ꯭ꯔꯦ꯫ ꯑꯗꯣ ꯉꯁꯤꯁꯨ ꯁꯤꯟꯂꯤꯝꯒꯤ ꯃꯦꯖꯤꯛ ꯔꯤꯚꯤꯜꯅꯦ ꯇꯧꯖꯔꯤꯁꯦ꯫ ꯑꯗꯣ ꯃꯌꯥꯝ ꯚꯤꯗꯤꯑꯣꯗꯣ ꯍꯥꯞꯄ ꯌꯥꯗꯕꯗꯒꯤ ꯍꯥꯞꯆꯗ꯭ꯔꯦ ꯃꯥꯒꯤ ꯚꯤꯗꯤꯑꯣꯗꯣ꯫ ꯑꯗꯣ ꯑꯩꯅ ꯇꯧꯕꯁꯤ ꯑꯣꯏꯅ ꯌꯦꯡꯃꯤꯟꯅꯔꯁꯤ, ꯑꯗꯨꯒ ꯇ꯭ꯌꯨꯇꯣꯔꯤꯌꯦꯜꯗꯣ ꯃꯌꯥꯝꯁꯨ, ꯍꯥꯏꯗꯤ ꯃꯅꯨꯡꯒꯤ ꯑꯣꯏꯕ ꯁꯤꯀ꯭ꯔꯦꯠ ꯇ꯭ꯔꯤꯛꯁꯤꯡꯗꯣ ꯃꯌꯥꯝꯁꯨ ꯑꯃꯨꯛ ꯈꯪꯃꯤꯟꯅꯔꯁꯤ꯫ ꯑꯗꯨꯗꯤ ꯃꯌꯥꯝ ꯚꯤꯗꯤꯑꯣꯗꯣ ꯌꯦꯡꯃꯤꯟꯅꯔꯁꯤ, ꯑꯗꯨꯒ ꯑꯃꯨꯛ ꯑꯩ ꯇ꯭ꯌꯨꯇꯣꯔꯤꯌꯦꯜ ꯇꯧꯖꯔꯒꯦ, ꯑꯩ ꯃꯦꯖꯤꯛꯇꯣ ꯇꯧꯖꯔꯒꯦ, ꯑꯗꯨꯒ ꯑꯃꯨꯛ ꯇ꯭ꯌꯨꯇꯣꯔꯤꯌꯦꯜꯗꯣ ꯑꯃꯨꯛ ꯇꯧꯖꯔꯒꯦ ꯃꯌꯥꯝ꯫ ꯑꯗꯨꯗꯤ ꯌꯦꯡꯃꯤꯟꯅꯔꯁꯤ꯫ ꯃꯌꯥꯝ, ꯑꯗꯨꯗꯤ ꯑꯩ ꯇ꯭ꯌꯨꯇꯣꯔꯤꯌꯦꯜꯗꯣ ꯍꯧꯖꯔꯛꯀꯦꯀꯣ꯫ ꯇ꯭ꯌꯨꯇꯣꯔꯤꯌꯦꯜꯁꯦ ꯁꯨꯃꯥꯏꯅ ꯃꯌꯥꯝ, ꯎꯕ꯭ꯔꯥ ꯎꯗꯕ꯭ꯔꯥ ꯑꯩꯁꯤꯕꯨ? ꯇ꯭ꯌꯨꯇꯣꯔꯤꯌꯦꯜꯁꯦ ꯁꯨꯃꯥꯏꯅ ꯃꯌꯥꯝ ꯊꯕꯥꯛꯇ ꯇꯦꯇꯨ ꯑꯃ ꯍꯥꯟꯅ ꯍꯛꯑ ꯊꯝꯃꯅꯤꯀꯣ꯫ ꯇꯦꯇꯨ ꯑꯃ ꯍꯥꯏꯇꯥꯔꯦ꯫ ꯑꯩꯒꯤꯅ ꯆꯩꯊꯦꯛ ꯇ꯭ꯔꯤ ꯊꯝꯃꯦ, ꯃꯥꯒꯤꯅ ꯀꯩꯅꯣ ꯀ꯭ꯋꯥꯛ, ꯍꯥꯏꯗꯤ ꯀ꯭ꯋꯥꯛ ꯕꯤꯕꯤ ꯊꯝꯃꯤꯀꯣ, ꯍꯥꯏꯗꯤ ꯀ꯭ꯋꯤꯟ ꯑꯣꯐ ꯁ꯭ꯄꯦꯁ ꯊꯝꯃꯤꯀꯣ ꯃꯥꯒꯤꯗꯅ꯫ ꯑꯗꯒꯤ ꯑꯩꯒꯤꯅ ꯆꯩꯊꯦꯛ ꯇ꯭ꯔꯤ ꯊꯝꯃꯦ꯫ ꯆꯩꯊꯦꯛ ꯇ꯭ꯔꯤ ꯊꯝꯕꯅꯤꯅ ꯑꯩꯅ ꯁꯤ ꯀꯥꯔꯠꯁꯦ ꯑꯣꯗꯤꯌꯦꯟꯁꯇ ꯈꯜꯍꯟꯕ ꯃꯇꯝꯗ, ꯀꯥꯔꯠꯁꯦ ꯐꯣꯔꯁ ꯇꯧꯔ ꯈꯜꯍꯟꯕ ꯃꯇꯝꯗ ꯆꯩꯊꯦꯛ ꯇ꯭ꯔꯤ ꯈꯜꯍꯟꯗꯣꯏꯅꯦꯕ꯫ ꯑꯗꯨꯒꯤꯗꯃꯛꯇ ꯀꯩꯗꯧꯒꯗꯒꯦ ꯍꯥꯏ ꯀꯥꯟꯗ, ꯁꯤ ꯆꯩꯊꯦꯛ ꯁꯤꯗꯩ ꯈꯜꯂꯁꯨ ꯆꯩꯊꯦꯛ ꯇ꯭ꯔꯤ, ꯁꯤꯗꯩ ꯈꯜꯂꯁꯨ ꯆꯩꯊꯦꯛ ꯇ꯭ꯔꯤ, ꯁꯤꯗꯩ ꯈꯜꯂꯁꯨ ꯆꯩꯊꯦꯛ ꯇ꯭ꯔꯤ, ꯁꯤꯗꯩ ꯈꯜꯂꯁꯨ ꯆꯩꯊꯦꯛ ꯇ꯭ꯔꯤ ꯀꯣ, ꯆꯩꯊꯦꯛ ꯇ꯭ꯔꯤ, ꯆꯩꯊꯦꯛ ꯇ꯭ꯔꯤ, ꯁꯤꯗ ꯌꯥꯎꯗ꯭ꯔꯦ꯫ ꯑꯗꯨꯒ ꯁꯨꯃꯥꯏꯅ ꯃꯈꯥꯁꯤꯗꯀꯣ ꯆꯩꯊꯦꯛ ꯇ꯭ꯔꯤ ꯉꯥꯛꯇꯅꯦꯕ ꯑꯩꯅ ꯊꯝꯃꯤꯁꯦ꯫ ꯍꯥꯏꯗꯤ ꯃꯥꯅ ꯑꯣꯗꯤꯌꯦꯟꯁꯇꯨꯅ ꯈꯟꯕ ꯃꯇꯝꯗ ꯆꯩꯊꯦꯛ ꯇ꯭ꯔꯤ ꯑꯣꯏꯅ ꯂꯣꯏ ꯈꯟꯅꯕꯅꯦꯕ ꯀꯣ꯫ ꯑꯗꯨꯒ ꯃꯥꯒꯤꯗ ꯊꯝꯃꯤꯁꯤꯅ, ꯃꯥꯒꯤ ꯇꯦꯇꯨꯗꯨꯅ ꯀ꯭ꯋꯤꯟ ꯑꯣꯐ ꯁ꯭ꯄꯦꯁꯅꯦꯕ ꯃꯥꯒꯤꯗꯨꯅꯀꯣ꯫ ꯀ꯭ꯋꯤꯟ ꯑꯣꯐ ꯁ꯭ꯄꯦꯁ ꯂꯩꯕꯅꯤꯅ ꯃꯥꯒꯤꯗꯨꯅ ꯁꯤꯒꯤ ꯗꯦꯛꯁꯤꯃ ꯄꯨꯔꯥ, ꯃꯥꯒꯤꯗꯤ ꯄꯨꯔꯥ ꯗꯦꯛꯁꯤꯃ ꯀ꯭ꯋꯤꯟ ꯑꯣꯐ ꯁ꯭ꯄꯦꯁ ꯉꯥꯛꯇꯅꯦꯕ꯫ ꯁꯤꯒꯤ ꯗꯦꯛꯁꯤꯃ ꯄꯨꯂꯞ꯫ ꯑꯩꯒꯤꯗꯅ ꯗꯦꯛꯁꯤꯃ ꯄꯨꯂꯞ ꯑꯣꯏꯗ꯭ꯔꯦ, ꯁꯤ ꯃꯈꯥꯁꯤ ꯈꯛꯇ ꯑꯣꯏꯔꯦ꯫ ꯑꯗꯨꯒ ꯁꯤꯒꯤ ꯀꯥꯔꯠꯁꯤꯗ, ꯁꯤꯗ ꯕ꯭ꯂꯦꯡ ꯀꯥꯔꯠ ꯑꯃꯀꯣ, ꯃꯊꯛꯇ ꯕ꯭ꯂꯦꯡ ꯀꯥꯔꯠ ꯑꯃ, ꯑꯗꯨꯒ ꯁꯤ ꯀꯥꯔꯠꯁꯤ ꯁꯨꯃꯥꯏꯅ ꯊꯦꯛꯄ ꯌꯥꯕ, ꯊꯨꯞꯄ ꯌꯥꯕ ꯀꯥꯔꯠ ꯑꯃꯀꯣ, ꯁꯨꯃꯥꯏꯅ ꯇꯨ, ꯁꯨꯃꯥꯏꯅ꯫ ꯑꯗꯨꯒ ꯃꯥꯒꯤꯗꯅ, ꯑꯩꯒꯤꯗꯅ ꯁꯤꯅ ꯇꯧꯔꯦꯀꯣ ꯃꯌꯥꯝ꯫ ꯑꯗꯨꯒ ꯑꯣꯗꯤꯌꯦꯟꯁꯇꯨꯅ ꯈꯜꯍꯜꯂꯦ ꯈꯜꯂꯁꯤ ꯁꯤꯁꯦ꯫ ꯑꯣꯗꯤꯌꯦꯟꯁꯇ ꯁꯤꯗꯒꯤ ꯑꯦꯅꯤ ꯃꯥꯅ ꯈꯟꯕ ꯃꯇꯝꯗ ꯆꯩꯊꯦꯛ ꯇ꯭ꯔꯤ ꯑꯗꯨꯝ ꯈꯜꯂꯅꯤꯀꯣ꯫ ꯑꯗꯨꯒ ꯁꯥꯏꯟ ꯇꯧꯍꯜꯂꯅꯤꯀꯣ, ꯃꯉꯣꯟꯗ ꯁꯥꯏꯟ ꯇꯧꯍꯜꯂꯅꯤ꯫ ꯑꯗꯨꯒ ꯑꯩꯅ ꯁꯤ ꯂꯧꯔꯒ ꯁꯤꯗ ꯍꯥꯞꯆꯤꯟꯕ ꯃꯇꯝꯗ, ꯁꯤꯒꯤ ꯃꯔꯛꯇ ꯍꯥꯞꯆꯤꯟꯕ ꯃꯥꯜꯍꯜꯂꯒ ꯈꯔ ꯀꯥꯔꯠꯁꯤ ꯏꯟꯊꯣꯛꯑꯝꯃꯒꯀꯣ, ꯀꯥꯔꯠꯁꯤ ꯈꯔ ꯏꯟꯊꯣꯛꯑꯝꯃꯒ ꯁꯤ ꯀꯥꯔꯠꯁꯤꯒꯤ ꯃꯈꯥꯗ ꯏꯟꯁꯤꯟꯕꯅꯦꯕ ꯁꯨꯃꯥꯏꯅ꯫ ꯁꯨꯃꯥꯏꯅ ꯏꯟꯁꯤꯟꯕꯅꯦꯕꯀꯣ꯫ ꯑꯗꯨ ꯃꯔꯛꯇ ꯌꯥꯎꯈꯤꯕ ꯃꯥꯜꯂꯅꯦꯕꯀꯣ꯫ ꯁꯤ ꯏꯟꯁꯤꯜꯂꯒ ꯁꯤꯁꯦ ꯑꯩꯈꯣꯏꯅ ꯁꯨꯃꯥꯏꯅ ꯇꯧꯔꯒ ꯁꯤ ꯃꯊꯛꯀꯤꯁꯦ ꯂꯧꯊꯣꯛꯈꯤꯕꯅꯦꯕ꯫ ꯑꯗꯨꯒ ꯁꯤꯗꯩꯗ ꯃꯊꯛꯇ ꯂꯩꯔꯝꯕ ꯃꯥꯟꯕꯅꯦꯕꯀꯣ꯫ ꯑꯗꯨꯒ ꯃꯥꯒꯤꯅ, ꯁꯤꯟꯂꯤꯝꯅ ꯇꯧꯕꯅ ꯀꯃꯥꯏꯅ ꯇꯧꯒꯦ ꯍꯥꯏ ꯀꯥꯟꯗ, ꯁꯤꯒꯤ ꯁꯨꯃꯥꯏꯅ ꯐ꯭ꯔꯦꯝ ꯌꯥꯎꯕ ꯍꯥꯏꯇꯥꯔꯦ꯫ ꯁꯨꯃꯥꯏꯅ ꯐ꯭ꯔꯦꯝ ꯌꯥꯎꯕꯀꯣ꯫ ꯃꯃꯥꯡꯗ ꯁꯤ ꯀꯥꯔꯠ ꯃꯥꯜꯍꯟꯗꯣꯏꯅꯦꯕ, ꯀꯥꯔꯠꯀꯤ ꯗꯦꯛꯀꯤ ꯇꯪꯈꯥꯏ ꯑꯃ ꯃꯥꯜꯍꯟꯗꯣꯏꯅꯦꯕ ꯁꯤꯁꯤꯅ꯫ ꯁꯤ ꯑꯣꯗꯤꯌꯦꯟꯁꯅ ꯈꯟꯕꯗꯣ ꯂꯩꯔꯦꯀꯣ꯫ ꯃꯥꯒꯤꯗꯨꯅ ꯁꯨꯃꯥꯏꯅ ꯁꯤꯅꯦꯕ꯫ ꯁꯤ ꯑꯣꯏꯇꯥꯔꯗꯤ ꯃꯌꯥꯝ ꯗꯦꯛꯇꯨꯒꯤ ꯇꯪꯈꯥꯏ ꯑꯃ ꯃꯥꯜꯂꯅꯤꯀꯣ꯫ ꯑꯩꯁꯤꯅ ꯃꯆꯨ ꯃꯥꯟꯅꯗꯕꯩꯅꯦꯕ, ꯁꯤꯒ ꯁꯤꯒ ꯃꯆꯨ ꯃꯥꯟꯅꯗꯕꯩꯅꯦꯕ ꯃꯥꯟꯗ꯭ꯔꯤꯁꯦꯀꯣ꯫ ꯁꯨꯃꯥꯏꯅ ꯃꯥꯒꯤ ꯐ꯭ꯔꯦꯝ ꯌꯥꯎꯕ ꯀꯥꯔꯠ ꯑꯃ ꯍꯥꯏꯇꯥꯔꯦꯅꯦ, ꯁꯨꯃꯥꯏꯅ ꯀꯥꯔꯠ ꯑꯃ, ꯁꯨꯃꯥꯏꯅ ꯐ꯭ꯔꯦꯝ ꯌꯥꯎꯕ, ꯊꯨꯞꯄ ꯌꯥꯕ꯫ ꯁꯤ ꯊꯨꯞꯄ ꯌꯥꯏꯀꯣ, ꯃꯥꯒꯤꯗꯨ ꯁꯨꯃꯥꯏꯅ ꯗꯥꯛ ꯇꯥꯔꯤꯁꯦ ꯃꯥꯒꯤꯗꯨꯁꯨꯀꯣ꯫ ꯑꯗꯨꯅ ꯁꯤꯗꯩꯗ ꯁꯨꯃꯥꯏꯅ ꯁꯤꯗ ꯏꯟꯖꯟꯕꯅꯦꯕꯀꯣ, ꯁꯨꯃꯥꯏꯅ ꯁꯤꯗ ꯏꯟꯖꯟꯕꯀꯣ꯫ ꯁꯤ ꯇꯪꯈꯥꯏꯗ ꯍꯥꯞꯆꯤꯟꯈꯤꯕ ꯃꯥꯜꯂꯅꯦꯕꯀꯣ, ꯁꯨꯃꯥꯏꯅ ꯇꯪꯈꯥꯏꯗ ꯍꯥꯞꯆꯤꯟꯈꯤꯕ ꯃꯥꯜꯂꯅꯤ ꯃꯥꯅ ꯇꯧꯔꯤꯗꯨꯅꯀꯣ꯫ ꯑꯗꯨꯒ ꯁꯤ ꯁꯨꯃꯥꯏꯅ ꯊꯨꯞꯆꯜꯂꯒ ꯁꯤ ꯂꯧꯊꯣꯛꯈꯤꯕꯅꯦꯕꯀꯣ꯫ ꯁꯤ ꯂꯧꯊꯣꯛꯑꯒ ꯁꯤ ꯃꯊꯛꯇ ꯂꯩꯔꯅꯤꯗꯅ, ꯁꯤ ꯃꯊꯛꯇ ꯂꯩꯔꯒ, ꯑꯗꯨꯒ ꯉꯁꯥꯏꯒꯤ ꯕ꯭ꯂꯦꯡ ꯀꯥꯔꯠꯇꯨꯒ ꯁꯤꯒꯤ ꯑꯣꯗꯤꯌꯟꯁꯅ ꯈꯟꯕ ꯀꯥꯔꯠꯁꯤꯒ ꯗꯕꯜ ꯂꯤꯞ ꯇꯧꯔꯒ ꯁꯤ ꯂꯧꯔꯛꯄꯅꯦꯕ ꯁꯨꯃꯥꯏꯅꯀꯣ꯫ ꯗꯕꯜ ꯂꯤꯞ ꯇꯧꯔꯒ ꯁꯨꯃꯥꯏꯅ ꯂꯧꯔꯛꯑꯅꯤꯗꯅ, ꯑꯗꯨꯒ ꯑꯩꯅ ꯁꯨꯃꯥꯏꯅ ꯄꯨꯁꯜꯂꯅꯤ꯫ ꯁꯨꯃꯥꯏꯅ ꯄꯨꯁꯜꯂꯒ ꯁꯤꯗ ꯁꯨꯃꯥꯏꯅ ꯇꯧꯁꯟꯅꯔꯒꯀꯣ, ꯁꯤꯗ ꯀꯥꯔꯠ ꯑꯃ, ꯁꯤꯒꯤ ꯀꯥꯔꯠ ꯑꯃ ꯑꯣꯗꯤꯌꯟꯁꯅ ꯈꯟꯕꯁꯤꯗ ꯂꯣꯠꯍꯧꯕ ꯐꯨꯔꯤꯠꯇ, ꯑꯗꯨꯒ ꯁꯤꯅ ꯁꯨꯃꯥꯏꯅ ꯄꯨꯊꯣꯔꯛꯄ ꯕ꯭ꯂꯦꯡ ꯀꯥꯔꯠꯁꯤꯅ꯫ ꯑꯗꯨ ꯁꯤ ꯇꯦꯇꯨ ꯎꯔꯦꯀꯣ꯫ ꯑꯗꯒꯤ ꯁꯤ ꯊꯝꯈ꯭ꯔꯅꯤꯀꯣ꯫ ꯑꯗꯣ ꯁꯤ ꯊꯥꯗꯣꯛꯀꯥꯟꯗ ꯁꯤ ꯀꯥꯔꯠꯁꯦ ꯑꯗꯨꯝ ꯁꯤꯗ ꯑꯗꯨꯝ ꯄꯛꯑ ꯂꯩꯅꯦꯕꯀꯣ, ꯁꯤꯗ ꯅꯞꯄꯒ ꯂꯩꯅꯦꯕꯀꯣ꯫ ꯑꯗꯨꯒ ꯁꯨꯃꯥꯏꯅ ꯈꯨꯠꯀꯥꯁꯦ ꯁꯨꯃꯥꯏꯅ ꯇꯧꯁꯤꯟꯅꯔꯝꯃꯒꯀꯣ, ꯁꯤꯗꯒꯤ ꯑꯃꯨꯛ ꯁꯨꯃꯥꯏꯅ ꯆꯤꯡꯊꯣꯔꯛꯑꯒ ꯁꯤꯒꯤ ꯈꯨꯗꯣꯝꯕꯤꯁꯤꯒ ꯈꯨꯌꯥꯏꯁꯤꯒꯅꯀꯣ, ꯈꯨꯌꯥꯏꯁꯤꯒꯅ ꯆꯞꯄꯒ ꯄꯨꯊꯣꯔꯛꯑꯒ ꯁꯨꯃꯥꯏꯅ ꯆꯤꯛꯄ ꯄꯨꯊꯣꯔꯛꯄꯅꯦꯕ ꯃꯌꯥꯝ꯫ ꯁꯤꯅꯤꯀꯣ ꯃꯌꯥꯝ ꯇ꯭ꯌꯨꯇꯣꯔꯤꯌꯦꯜꯁꯦ꯫ ꯁꯤꯅꯤꯀꯣ ꯃꯌꯥꯝ ꯃꯦꯖꯤꯛꯁꯦ, ꯇ꯭ꯌꯨꯇꯣꯔꯤꯌꯦꯜꯁꯦ꯫ ꯑꯗꯨꯗꯤ ꯃꯌꯥꯝ ꯈꯤꯇꯪꯕꯨ ꯅꯨꯡꯉꯥꯏꯔꯒꯗꯤ ꯂꯥꯏꯛ, ꯁꯤꯌꯥꯔ, ꯀꯃꯦꯟ ꯇꯧꯕꯤꯔꯝꯃꯨ꯫ ꯀꯃꯦꯟꯗ ꯃꯌꯥꯝ ꯕꯦꯗ ꯀꯃꯦꯟꯗꯤ ꯇꯧꯕꯤꯔꯝꯒꯅꯨ, ꯃꯌꯥꯝ ꯄꯥꯕ ꯅꯨꯡꯉꯥꯏꯇꯦ꯫ ꯑꯗꯨꯅ ꯐꯖ ꯐꯖꯕ ꯀꯃꯦꯟ ꯅꯨꯡꯁꯤ ꯅꯨꯡꯁꯤꯕ ꯊꯥꯕꯤꯔꯛꯑꯣ꯫ ꯏꯆꯤꯟ ꯏꯅꯥꯎ ꯉꯥꯛꯇꯅꯤ, ꯃꯩꯇꯩ ꯃꯆꯥ ꯉꯥꯛꯇꯅꯤ꯫ ꯁꯣꯏꯔꯒꯁꯨ ꯅꯪꯒꯤꯗꯣ ꯐꯖꯗ꯭ꯔꯦ, ꯁꯣꯏ, ꯁꯦꯝꯗꯣꯛꯁꯦ ꯈꯣꯠꯁꯦꯅ ꯁꯖꯦꯁꯟ ꯄꯤꯕꯤꯔꯛꯑꯣ꯫ ꯑꯗꯨꯗꯤ ꯃꯌꯥꯝ ꯉꯁꯤꯒꯤꯗꯤ ꯃꯇꯥꯡ ꯑꯁꯤ ꯂꯣꯏꯁꯤꯟꯖꯔꯒꯦ꯫ ꯀꯪꯂꯩꯄꯥꯛꯅ ꯌꯥꯏꯐꯔꯦ꯫